ꯑꯍꯥꯟꯕꯃꯛꯇꯗ ꯁꯤꯟꯊꯥ ꯁ꯭ꯇꯣꯔꯤ ꯃꯅꯤꯄꯨꯔꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯩꯔꯛ ꯑꯈꯨꯕꯤꯒꯤ ꯚꯨꯠ꯫ ꯋꯥꯔꯤ ꯑꯁꯤꯕꯨ ꯏꯕꯤꯔꯛꯄꯅ ꯄꯤꯟꯀꯤ ꯇꯣꯡꯕ꯭ꯔꯝ꯫ ꯋꯥꯔꯤꯁꯤ ꯋꯥꯈꯜꯅ ꯁꯥꯒꯠꯂꯒ ꯏꯖꯕꯅꯤ꯫ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯌꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯒꯦ꯫ ꯃꯌꯥꯝ ꯄꯨꯟꯅ ꯇꯥꯃꯤꯟꯅꯔꯁꯤ꯫ ꯊꯥꯏꯅ ꯈꯨꯜ ꯑꯃꯗ ꯊꯝꯕꯧ ꯀꯧꯕ ꯅꯨꯄꯥ ꯑꯃ ꯂꯩꯔꯝꯃꯤ꯫ ꯃꯍꯥꯛ ꯌꯨ ꯌꯥꯝꯅ ꯊꯛꯄ ꯃꯤꯑꯣꯏꯅꯤ꯫ ꯅꯣꯡꯃ ꯃꯥꯅ ꯊꯕꯛ ꯍꯜꯂꯛꯄꯒꯤ ꯂꯝꯕꯤꯗꯅꯤ ꯃꯍꯥꯛꯁꯨ ꯌꯨ ꯈꯔ ꯉꯥꯎꯅ ꯉꯥꯡ ꯉꯥꯡꯗꯨꯅ ꯂꯥꯛꯂꯝꯃꯤ꯫ "ꯂꯩꯀꯥꯏꯁꯤꯕꯨ ꯑꯐꯥꯎꯕ ꯀꯅꯥ ꯀꯅꯥ ꯂꯩꯒꯦ? ꯊꯣꯔꯛꯎꯔꯣ? ꯊꯝꯕꯧ ꯍꯣꯏ ꯂꯩꯔꯤꯉꯩꯗ ꯀꯅꯥꯅ ꯀꯩꯗꯧꯕ ꯉꯝꯗꯣꯏꯅꯣ? ꯍꯥ?" ꯑꯁꯨꯝꯅ ꯃꯍꯥꯛꯅ ꯉꯥꯡꯂꯤꯕ ꯑꯗꯣ ꯋꯥꯄꯟ ꯃꯔꯨꯝꯗꯒꯤ ꯚꯨꯠ ꯁꯝꯐꯥꯕꯤꯅ ꯇꯥꯔꯗꯨꯅ, "ꯑꯁ, ꯇꯥꯅꯤꯡꯗꯕꯅ ꯂꯣꯏꯔꯦ ꯇꯧꯔꯤꯁꯦ꯫ ꯃꯁꯤꯒꯤ ꯅꯨꯄꯥ ꯑꯁꯤ ꯇꯝꯅꯗꯧꯕꯒ ꯇꯜꯂꯤ ꯇꯧꯔꯤꯁꯦ꯫" ꯅꯥꯀꯟꯗꯒꯤ ꯈꯣꯡꯕꯥꯟꯗ ꯂꯩꯔꯝꯕ ꯚꯨꯠ ꯑꯄꯤꯛꯄꯤ ꯑꯗꯨꯅ ꯑꯃꯨꯛ ꯍꯥꯏꯔꯛꯏ, "ꯀꯩꯅꯣ ꯃꯥꯅ ꯑꯁꯨꯛ ꯌꯥꯝ ꯎꯁꯤꯠꯇ꯭ꯔꯤꯁꯤꯗꯤ? ꯚꯨꯠ ꯑꯩꯈꯣꯏꯒꯤ ꯏꯖꯠ ꯇꯥꯕ ꯌꯥꯕ ꯅꯠꯇꯦ꯫ ꯑꯩ ꯇꯧꯒꯦꯁꯦ꯫" ꯑꯁꯤ ꯍꯥꯏꯗꯨꯅ ꯉꯥꯎꯔꯤ ꯉꯥꯎꯔꯤ ꯃꯈꯣꯡ ꯐꯥꯎꯕ ꯆꯨꯝꯅ ꯊꯥꯡꯗꯨꯅ ꯆꯠꯄ ꯉꯝꯗꯗꯨꯅ ꯂꯥꯛꯂꯤꯕ ꯊꯝꯕꯧꯒꯤ ꯃꯥꯡꯗ ꯂꯦꯞꯁꯤꯟꯗꯨꯅ, "ꯍꯩ, ꯅꯪ ꯉꯥꯏꯈꯣ! ꯀꯔꯤꯒꯤꯅꯣ ꯅꯪꯅ ꯇꯨꯃꯤꯟꯅ ꯆꯠꯀꯦ ꯍꯥꯏꯗꯗꯅ ꯂꯝꯕꯤꯁꯤꯗ ꯂꯥꯎ ꯈꯣꯡ ꯇꯧꯔꯤꯕꯗꯤ?" ꯊꯝꯕꯧ ꯏꯈꯪ ꯈꯪꯅ ꯃꯃꯥꯡꯗ ꯚꯨꯠ ꯁꯝꯐꯥꯕꯤ ꯑꯃ ꯂꯩꯔꯝꯕ ꯑꯗꯨꯗ, "ꯍꯦ, ꯀꯅꯥꯅꯣ? ꯅꯪꯗꯤ ꯅꯁꯝ ꯏꯐꯥ ꯍꯦꯛ ꯐꯥꯗꯅ ꯀꯅꯥ ꯃꯆꯥꯅꯣꯅꯦ ꯅꯪꯕꯣ? ꯅꯃꯥꯅꯒ ꯅꯁꯝꯒ ꯑꯝꯇ ꯍꯥꯠꯄꯤꯗ꯭ꯔꯕꯣ ꯅꯪꯕꯣ?" ꯑꯁꯤ ꯍꯥꯏꯗꯨꯅ ꯃꯃꯤꯠꯀꯗꯣ ꯑꯃꯨꯛ ꯅꯣꯏꯔꯤ꯫ "ꯏꯁ, ꯑꯩꯕꯨ ꯀꯅꯥꯏ ꯃꯆꯥꯅꯣ ꯀꯥꯏꯅ꯫ ꯅꯪ ꯄꯣꯛꯇ꯭ꯔꯤꯉꯩꯗꯒꯤ ꯑꯣꯏꯔꯝꯅꯤ ꯑꯩꯈꯣꯏꯅ ꯈꯣꯡꯕꯥꯟ ꯃꯌꯥ ꯑꯁꯤꯗ ꯂꯩꯔꯛꯏꯁꯦ꯫ ꯑꯦ, ꯃꯔꯨꯝ ꯃꯔꯨꯝꯒꯁꯨ ꯁꯣꯜꯂꯤꯅꯦ꯫" ꯑꯁꯤ ꯍꯥꯏꯗꯨꯅ ꯆꯪꯁꯤꯜꯂꯤ ꯁꯝꯐꯥꯕꯤ ꯚꯨꯠ ꯑꯗꯣ꯫ ꯁꯥꯎꯅ ꯃꯍꯥꯛꯀꯤ ꯑꯀꯤꯕ ꯁꯛꯐꯝ ꯑꯃꯗ ꯃꯁꯝꯗꯨ ꯃꯈꯨꯠ ꯑꯅꯤꯗꯨꯅ ꯍꯥꯏꯗꯣꯛꯇꯨꯅ ꯊꯝꯕꯧꯗ ꯌꯦꯡꯂꯛꯏ꯫ "ꯑꯦ, ꯀꯔꯤꯅꯣ ꯁꯤꯗꯤ? ꯑꯩ ꯂꯣꯏꯔꯦꯗꯅ!" ꯑꯁꯤ ꯍꯥꯏꯗꯨꯅ ꯃꯅꯤꯡ ꯈꯪꯍꯟ ꯍꯜꯂꯤ꯫ ꯁꯝꯐꯥꯕꯤ ꯚꯨꯠ ꯑꯗꯨꯅ, "ꯀꯤꯔ ꯃꯥꯜꯂꯤ ꯇꯧꯔꯤꯁꯦ, ꯃꯁꯛ ꯑꯁꯤꯒ꯫" ꯚꯨꯠ ꯑꯄꯤꯛꯄꯤ ꯑꯗꯨꯅ, "ꯌꯥꯔꯦ, ꯈꯔ ꯅꯣꯛꯂꯗꯤ ꯑꯩ ꯑꯣꯏꯅ ꯀꯤꯒꯦ ꯇꯧꯋꯦ꯫ ꯅꯁꯝꯗꯨꯒ ꯅꯌꯥ ꯑꯆꯧꯕ ꯑꯗꯨ ꯊꯥꯡꯗꯣꯛꯂꯒ ꯅꯣꯛꯄꯗꯨꯗꯤ ꯌꯥꯔꯦ, ꯇꯣꯛꯑꯣ꯫ ꯚꯨꯠ ꯑꯣꯏꯔꯁꯨ ꯑꯣꯟꯊꯣꯛꯅ ꯊꯤꯈ꯭ꯔꯦ꯫" ꯑꯁꯨꯝꯅ ꯍꯥꯏꯅꯔꯤꯉꯩ ꯊꯝꯕꯧ ꯑꯗꯣ ꯍꯤꯗꯥꯛ ꯉꯧꯔꯝꯕꯒ ꯃꯃꯤꯠ ꯈꯪꯁꯤꯡ ꯁꯤꯡꯂꯗꯨꯅ ꯀꯟꯅ ꯆꯦꯟꯈ꯭ꯔꯦ꯫ ꯃꯌꯨꯝꯒꯤ ꯋꯥꯅ ꯈꯥꯔꯤꯕ ꯊꯣꯡꯒꯥꯜ ꯑꯗꯨ ꯑꯀꯤꯕꯅ ꯍꯦꯟꯈꯤꯕꯅ ꯆꯣꯡꯗꯨꯅ ꯃꯥꯡꯒꯣꯜ ꯇꯝꯅ ꯆꯦꯟꯁꯤꯜꯂꯤ꯫ ꯆꯦꯟꯅ ꯆꯦꯟꯅ, "ꯍꯣ ꯏꯃꯥ! ꯍꯣ ꯏꯃꯥ! ꯑꯩ ꯁꯤꯔꯝꯗꯧꯔꯦ! ꯊꯣꯡꯗꯣ ꯑꯝꯇ ꯍꯥꯡꯗꯣꯛ! ꯀꯅꯥ ꯀꯅꯥ ꯂꯩꯒꯦ? ꯑꯩ ꯏꯃꯨꯡ ꯇꯝꯅ ꯑꯗꯨꯝ ꯆꯦꯟꯁꯤꯜꯂꯛꯑꯗꯧꯅꯦ!" ꯑꯁꯤ ꯍꯥꯏꯗꯨꯅ ꯀꯟꯅ ꯆꯦꯟꯁꯤꯜꯂꯤ꯫ ꯏꯃꯨꯡꯗꯒꯤ ꯊꯝꯕꯧꯅ ꯀꯧꯔꯤꯕ ꯑꯗꯨ ꯃꯥꯒꯤ ꯅꯨꯄꯤ ꯂꯩꯍꯥꯎꯅ ꯇꯥꯔꯗꯨꯅ ꯊꯣꯔꯛꯏ꯫ "ꯀꯔꯤꯅꯣ ꯅꯨꯄꯥ, ꯅꯪꯅ ꯂꯥꯎ ꯂꯥꯎꯗꯨꯅ ꯆꯦꯜꯂꯛꯏꯗꯨꯕꯣ?" ꯊꯝꯕꯧ ꯀꯤꯅ ꯀꯤꯅ ꯂꯥꯛꯄꯅ ꯃꯥꯒꯤ ꯅꯨꯄꯤꯗ ꯑꯃꯨꯛ ꯈꯪꯂꯝꯃꯤ꯫ ꯊꯣꯡꯖꯤꯟꯗ ꯇꯨꯁꯤꯟꯗꯨꯅ ꯋꯥꯈꯜ ꯃꯥꯡꯈꯤꯔꯝꯃꯤ꯫ "ꯑꯣꯟꯊꯣꯛꯄꯅꯤꯗꯀꯣ ꯃꯁꯤꯒꯤ ꯅꯨꯄꯥꯁꯦ꯫ ꯌꯨꯁꯤꯗ ꯊꯛꯂꯅꯨ ꯑꯁꯤ ꯌꯥꯗꯦꯕ꯫" ꯑꯁꯨꯝꯅ ꯅꯣꯡꯉꯥꯜꯂꯦ꯫ ꯊꯝꯕꯧ ꯉꯔꯥꯡ ꯊꯣꯛꯈꯤꯕ ꯊꯧꯗꯣꯛꯇꯣ ꯑꯌꯨꯛꯇꯁꯨ ꯑꯃꯨꯛ ꯅꯤꯡꯁꯤꯡꯂꯛꯑꯝꯃꯤ꯫ ꯊꯝꯕꯧ ꯌꯥꯝꯅ ꯀꯤꯒꯟꯕ ꯃꯤꯗꯥ ꯑꯣꯏꯕꯅ ꯃꯥꯒꯤ ꯃꯃꯥ ꯑꯃꯗꯤ ꯅꯨꯄꯤꯕꯨ ꯀꯧꯔꯛꯂꯝꯃꯤ꯫ "ꯏꯃꯥ! ꯂꯩꯍꯥꯎ! ꯅꯣꯏꯕꯨ ꯀꯥꯏꯗ ꯂꯩꯒꯦ? ꯑꯝꯇ ꯂꯥꯛꯑꯣ!" "ꯀꯔꯤꯅꯣ ꯅꯨꯄꯥ? ꯅꯣꯡ ꯐꯥꯎꯕ ꯉꯥꯜꯂꯝꯈꯤꯔꯣꯏ꯫ ꯉꯥꯏꯍꯥꯛꯇ ꯇꯨꯝꯈꯤꯒꯦ꯫ ꯑꯍꯤꯡꯗꯁꯨ ꯅꯆꯥ ꯃꯌꯥꯝꯁꯤꯅ ꯑꯝꯇ ꯇꯨꯝꯍꯟꯗ꯭ꯔꯕꯅꯦ ꯑꯩꯁꯦ꯫" ꯑꯁꯤ ꯍꯥꯏꯗꯨꯅ ꯂꯩꯍꯥꯎꯗꯤ ꯇꯨꯝꯈꯤꯔꯝꯃꯤ꯫ ꯃꯃꯥꯒꯤ ꯐꯃꯨꯡꯗꯩꯁꯨ ꯃꯃꯥ ꯊꯦꯝꯕꯤꯅ, "ꯍꯥꯏ, ꯀꯔꯤꯅꯣ ꯑꯆꯧꯕ? ꯏꯪꯊꯝꯊꯥꯒꯤ ꯏꯪꯈ꯭ꯔꯕ ꯑꯌꯨꯛꯁꯤꯗ ꯅꯃꯥꯕꯨ ꯀꯧꯔꯤꯕ ꯀꯔꯤꯒꯤꯅꯣ? ꯏꯃꯥ ꯍꯧꯒꯠꯂꯛꯄ ꯉꯝꯈꯤꯔꯣꯏꯀꯣ, ꯑꯁꯨꯛ ꯌꯥꯝ ꯏꯪꯈ꯭ꯔꯀꯥꯟꯁꯤꯗ꯫" "ꯑꯁ, ꯅꯣꯏꯁꯤꯗꯤꯕ!" ꯑꯁꯤ ꯍꯥꯏꯗꯨꯅ ꯇꯨꯃꯤꯟꯅ ꯂꯩꯈꯤꯔꯝꯃꯤ꯫ ꯉꯥꯏꯍꯥꯛꯀꯤ ꯃꯇꯨꯡꯅꯤ꯫ ꯊꯝꯕꯧꯒꯤ ꯃꯆꯥ ꯃꯌꯥꯝꯗꯨ ꯇꯨꯝꯕ ꯍꯧꯒꯠꯅꯕꯒꯤ ꯌꯥꯝꯅ ꯂꯥꯡꯂꯝꯃꯤ꯫ ꯊꯝꯕꯧꯒꯤ ꯃꯆꯥꯁꯦ ꯄꯨꯟꯅ 11 ꯁꯨꯔꯝꯃꯤ꯫ ꯃꯆꯥ ꯌꯥꯝꯕꯒꯤ ꯍꯧꯅꯕꯤ ꯏꯃꯨꯡ ꯑꯗꯨꯁꯨ ꯑꯁꯨꯛꯀꯤ ꯃꯇꯤꯛ ꯂꯥꯡꯂꯝꯃꯤ꯫ ꯑꯉꯥꯡ ꯃꯥꯄꯜ ꯁꯨꯕꯤ ꯑꯗꯨꯅ, "ꯏꯃꯥ, ꯑꯩꯒꯤ ꯐꯨꯔꯤꯠꯁꯦ ꯇꯥꯗꯣꯟꯅ ꯂꯤꯠꯈ꯭ꯔꯦ!" ꯑꯁꯤ ꯍꯥꯏꯗꯨꯅ ꯃꯅꯞ ꯏꯇꯩ ꯇꯩꯈꯩ ꯋꯥ ꯋꯥ ꯀꯞꯂꯝꯃꯤ꯫ ꯂꯩꯍꯥꯎꯅ, "ꯍꯩ ꯃꯉꯥꯁꯨꯕ, ꯅꯆꯟꯒꯤ ꯐꯨꯔꯤꯠꯇꯣ ꯄꯤꯊꯣꯛꯈꯣ꯫ ꯅꯨꯄꯥꯅꯕꯨ ꯅꯨꯄꯤꯒꯤ ꯐꯨꯔꯤꯠ ꯂꯤꯠꯄ꯭ꯔꯣ? ꯌꯦꯡꯅꯤꯡꯗꯦꯀꯣ꯫" ꯂꯩꯍꯥꯎꯅ ꯃꯆꯥꯁꯤꯡꯕꯨ ꯃꯃꯤꯡ ꯑꯣꯏꯅ ꯀꯧꯕ ꯉꯝꯗ꯭ꯔꯗꯨꯅ ꯃꯆꯥꯒꯤ ꯃꯁꯤꯡꯗ ꯑꯣꯏꯅ ꯀꯧꯔꯝꯃꯤ꯫ ꯃꯉꯥꯁꯨꯕ ꯑꯗꯨꯅ, "ꯏꯃꯥ, ꯁꯤꯗꯤ ꯑꯩꯒꯤ ꯐꯨꯔꯤꯠꯅꯦ, ꯏꯆꯟꯒꯤꯁꯨ ꯅꯠꯇꯅ꯫" ꯅꯠꯇꯦ ꯏꯃꯥ, ꯑꯁꯤ ꯑꯩꯒꯤ ꯐꯨꯔꯤꯠꯅꯦ꯫" "ꯌꯥꯔꯦꯍꯦ, ꯑꯔꯩꯕ ꯑꯃꯁꯦ ꯂꯤꯠꯂꯣ꯫ ꯏꯃꯥꯅꯅꯦ ꯐꯣꯠꯄ ꯂꯣꯏꯔꯕꯅꯦ꯫ ꯈꯔ ꯂꯩꯔꯗꯤꯅꯦ ꯐꯨꯔꯤꯠꯀꯁꯦ ꯂꯤꯠꯄ ꯐꯪꯗꯗꯅ ꯅꯣꯏ ꯕꯣꯔꯥ ꯐꯣꯠꯂꯒ ꯑꯣꯏꯅ ꯁꯦꯠꯄ꯭ꯔꯥ ꯈꯪꯗ꯭ꯔꯤ꯫ ꯅꯄꯥꯅꯤꯅ ꯁꯛꯇꯥꯁꯤꯒ ꯍꯧꯖꯤꯛ ꯐꯥꯎꯕ ꯇꯨꯝꯕ ꯍꯧꯒꯠꯇ꯭ꯔꯤꯁꯤꯅꯤ꯫ ꯑꯁꯤꯅ ꯅꯨꯃꯤꯗꯥꯡ ꯌꯨ ꯉꯥꯎꯔꯒ ꯍꯜꯂꯛꯇꯣꯏꯕ꯫" "ꯃꯃꯥ, ꯑꯩ ꯍꯧꯒꯠꯂꯦ꯫ ꯉꯁꯥꯏꯗꯒꯤ ꯅꯪꯅ ꯉꯥꯡꯂꯤꯕꯗꯣ ꯂꯣꯏꯅ ꯇꯥꯏꯀꯣ꯫" "ꯃꯈꯣꯏ ꯃꯄꯥꯗꯤ ꯍꯧꯒꯠꯂꯕꯣꯏꯔꯦ꯫ ꯑꯗꯨꯗ ꯅꯈꯨꯠ ꯄꯨꯟꯗꯅ ꯂꯩꯇ꯭ꯔꯁꯨ ꯅꯆꯥꯁꯤꯡꯁꯦ ꯌꯦꯡꯁꯤꯟꯕꯤꯕ ꯌꯥꯗ꯭ꯔꯣ?" ꯃꯆꯥ ꯃꯔꯤ ꯁꯨꯕꯤ ꯑꯗꯨꯅ ꯑꯃꯨꯛ ꯆꯦꯟꯁꯤꯜꯂꯛꯏ꯫ "ꯏꯃꯥ, ꯏꯃꯥ, ꯑꯩꯈꯣꯏ ꯇꯣꯝꯕꯗꯣ ꯇꯌꯥꯏꯅ ꯐꯨꯍꯧꯔꯦ꯫" "ꯍꯥꯏ, ꯇꯣꯝꯕ ꯀꯔꯝꯕꯅꯣ? ꯀꯌꯥ ꯁꯨꯕꯅꯣ?" "ꯑꯁ, ꯑꯩꯈꯣꯏ ꯏꯃꯥꯁꯦ ꯃꯆꯥ ꯌꯥꯝꯃꯟꯗꯅ ꯇꯣꯝꯕꯁꯤꯐꯥꯎ ꯈꯪꯗ꯭ꯔ ꯃꯥꯜꯂꯦ꯫ ꯍꯣ ꯏꯃꯥ, ꯅꯆꯥ 10 ꯁꯨꯕ ꯇꯣꯝꯕ ꯑꯗꯨꯅꯦ꯫ ꯈꯔ ꯂꯩꯔꯗꯤ ꯑꯩꯒꯁꯦ ꯀꯅꯥꯏ ꯃꯆꯥꯅꯣ ꯀꯥꯏꯅ ꯍꯪꯂꯛꯇꯅꯅꯦ ꯑꯃꯨꯛ꯫" ꯂꯩꯍꯥꯎ ꯃꯄꯥꯟꯗ ꯊꯣꯔꯛꯏ꯫ "ꯍꯥꯏ, ꯀꯔꯤꯅꯣ ꯌꯥꯏꯃ? ꯅꯪꯅ ꯑꯉꯥꯡ ꯃꯆꯥꯁꯤꯗ ꯐꯨꯔꯤꯁꯤꯕꯣ?" ꯑꯆꯧꯕꯤꯅ, "ꯏꯃꯥ, ꯃꯁꯤ ꯑꯉꯥꯡꯁꯦ ꯂꯝ ꯈꯔ ꯍꯦꯜꯂꯤ, ꯑꯗꯨꯒꯤ ꯐꯨꯔꯤꯅꯤ꯫" ꯇꯣꯝꯕ ꯑꯗꯨ ꯃꯃꯥ ꯂꯥꯛꯄꯗꯒꯤ ꯃꯈꯣꯜ ꯍꯦꯟꯅ ꯍꯧꯅ ꯀꯞꯇꯨꯅ, "ꯏꯃꯥ, ꯌꯦꯡꯉꯨꯗꯨ, ꯇꯌꯥꯏꯅ ꯑꯩꯕꯨ ꯐꯨꯔꯤꯅꯦ꯫ ꯑꯩꯒꯤ ꯑꯃꯥꯡ ꯑꯅꯤꯗꯨꯁꯨ ꯇꯦꯛꯈ꯭ꯔꯦ꯫ ꯑꯩ ꯍꯣꯔꯅꯤꯍꯦ, ꯏꯃꯥ꯫" "ꯏꯆꯥꯒꯤ ꯇꯥꯡꯅ ꯌꯥꯎꯖꯕ ꯌꯥꯃꯥꯡ ꯑꯅꯤꯁꯤꯗꯤ ꯇꯦꯛꯂꯝꯂꯦꯗꯅ꯫ ꯑꯣ!" ꯑꯁꯨꯝꯅ ꯉꯥꯏꯍꯥꯛꯀꯤ ꯃꯇꯨꯡ ꯂꯩꯍꯥꯎ ꯑꯗꯣ ꯆꯥꯛ ꯊꯣꯡꯂꯤ꯫ ꯃꯅꯦꯝ ꯏꯕꯦꯝꯃ ꯊꯦꯝꯕꯤꯅ ꯏꯟꯁꯥꯡ ꯁꯦꯝꯕꯤꯔꯤ꯫ ꯊꯝꯕꯧ ꯆꯥꯛꯈꯨꯝꯗ ꯆꯪꯂꯛꯏ꯫ ꯊꯦꯝꯕꯤꯅ, "ꯑꯆꯧꯕ, ꯀꯩꯗꯧꯔꯦ, ꯉꯁꯤꯗꯤ ꯊꯕꯛ ꯁꯨꯕ ꯆꯠꯂꯔꯣꯏꯗ꯭ꯔꯥ?" "ꯑꯁ, ꯏꯃꯥ, ꯑꯩ ꯆꯠꯂꯔꯣꯏꯒꯦ꯫ ꯃꯇꯝ ꯈꯔꯗꯤ ꯂꯦꯞꯄꯒꯦ꯫" "ꯍꯩ, ꯑꯗꯨꯕꯨ ꯀꯩꯅꯣ ꯃꯔꯝꯗꯣ ꯍꯥꯏꯌꯣ ꯋꯥꯅꯤ꯫" "ꯏꯃꯥ, ꯉꯔꯥꯡ ꯑꯩ ꯍꯜꯂꯛꯄꯗ ꯂꯝꯕꯤꯗ ꯃꯤꯔ ꯚꯨꯠꯂ ꯈꯪꯗꯕ ꯈꯔ ꯊꯦꯡꯅꯩ꯫" "ꯍꯣ, ꯃꯈꯣꯏ ꯃꯄꯥꯅ ꯌꯨ ꯉꯥꯎꯔꯒ ꯍꯜꯂꯛꯄ ꯑꯗꯨꯗ ꯅꯃꯤꯠꯇ ꯁꯦꯔꯥꯟ ꯇꯨꯔꯥꯟ ꯎꯕ ꯑꯣꯏꯔꯝꯅꯤ꯫" "ꯍꯣꯏꯅꯦ, ꯑꯗꯨ ꯑꯣꯏꯔꯝꯅꯤ꯫ ꯏꯕꯨꯡꯉꯣ, ꯊꯕꯛꯇꯨ ꯆꯠꯅꯕ ꯇꯧꯀꯣ꯫ ꯏꯃꯥ ꯑꯁ꯭ꯋꯥꯏ ꯐꯥꯎꯕꯗ ꯊꯣꯛꯂꯨꯈꯤꯒꯦ꯫" "ꯆꯥꯛꯁꯤ ꯆꯥꯊꯣꯛꯂꯒ ꯆꯠꯅꯕ ꯇꯧꯕꯤꯔꯣ꯫" "ꯑꯩ ꯉꯝꯃꯔꯣꯏ꯫ ꯃꯇꯝ ꯈꯔꯗꯤ ꯑꯩ ꯂꯦꯞꯈꯤꯒꯦ꯫" ꯂꯩꯍꯥꯎ ꯇꯞꯅ ꯍꯥꯏꯔꯝꯕꯗꯒꯤ ꯊꯝꯕꯧꯅ ꯌꯥꯗꯕ ꯑꯗꯨꯗ ꯁꯥꯎꯔꯛꯏ꯫ "ꯍꯣ, ꯀꯔꯤꯅꯣ? ꯅꯆꯥ ꯃꯌꯥꯝꯁꯤꯒ ꯉꯁꯤ ꯊꯕꯛꯇꯣ ꯁꯨꯕ ꯆꯠꯇ꯭ꯔꯕꯗꯤ ꯍꯌꯦꯡꯗꯤ ꯀꯗꯥꯏꯗꯒꯤ ꯆꯦꯡꯅ ꯆꯥꯛ ꯊꯣꯡꯂꯒ ꯆꯥꯗꯧꯔꯤꯒꯦ? ꯅꯆꯥ ꯃꯌꯥꯝꯁꯤꯅ ꯆꯥꯛ ꯂꯥꯝꯃꯦ ꯍꯥꯏꯕꯗ ꯃꯈꯣꯏ ꯃꯄꯥꯕꯨ ꯌꯦꯡꯂꯒ ꯂꯩꯕ ꯉꯝꯗꯧꯔꯤꯕ꯭ꯔꯣ? ꯑꯁ, ꯅꯨꯄꯤ ꯅꯪꯒꯤ ꯏꯁꯧꯁꯤꯗꯤꯕ, ꯅꯆꯤꯟ ꯑꯣꯟꯊꯣꯛꯅꯁꯨ ꯀꯟꯈ꯭ꯔꯦ꯫" ꯑꯁꯨꯝꯅ ꯍꯥꯏꯅꯔꯤꯉꯩ ꯃꯄꯥꯟꯗꯒꯤ ꯊꯝꯕꯧꯒꯤ ꯃꯇꯥꯎ ꯀꯥꯂꯦꯟꯅ ꯀꯧꯔꯛꯏ꯫ "ꯑꯣ, ꯏꯇꯥꯎ! ꯏꯇꯥꯎꯕꯨ ꯂꯩꯕꯤꯗꯕ꯭ꯔꯣ?" "ꯑꯣ, ꯏꯇꯥꯎ ꯂꯩꯌꯦ, ꯂꯩꯌꯦ꯫ ꯀꯗꯥꯏ ꯆꯠꯂꯨꯕꯅꯣ ꯏꯇꯥꯎꯕꯣ?" "ꯏꯇꯥꯎ, ꯃꯈꯥꯔꯣꯝꯒꯤ ꯈꯨꯔꯥ ꯀꯦꯁꯣꯗꯣ ꯉꯔꯥꯡ ꯂꯩꯇ꯭ꯔꯦ ꯍꯥꯏꯌꯦ꯫ ꯑꯗꯨꯒꯤ ꯑꯩꯈꯣꯏ ꯑꯅꯤ ꯃꯪ ꯀꯨꯝꯕ ꯉꯥꯏꯍꯥꯛꯇꯪ ꯌꯥꯎꯔꯨꯁꯤ ꯂꯥꯛꯑꯣ꯫ ꯄꯨꯟꯅ ꯆꯠꯂꯁꯤ ꯍꯥꯏꯒꯦ ꯇꯧꯕꯅꯦ꯫" "ꯍꯥ? ꯈꯨꯔꯥ ꯀꯦꯁꯣꯕꯨ ꯉꯔꯥꯡꯗꯤ ꯀꯩꯝ ꯇꯧꯍꯧꯗꯕꯅꯤꯗ꯫" ꯊꯝꯕꯧ ꯆꯠꯄꯗꯤ ꯃꯥ ꯇꯁꯦꯡꯅ ꯇꯜꯂꯕꯅꯤ, ꯑꯗꯨꯕꯨ ꯃꯇꯥꯎꯅ ꯆꯠꯁꯤ ꯍꯥꯏꯗꯨꯅ ꯂꯥꯛꯂꯕꯅꯤꯅ ꯃꯈꯣꯏ ꯑꯅꯤ ꯑꯁꯨꯝ ꯂꯥꯛꯃꯤꯟꯅꯔꯦ꯫ ꯂꯝꯕꯤꯗꯅꯤ ꯊꯝꯕꯧꯅ, "ꯏꯇꯥꯎ, ꯈꯨꯔꯥꯗꯨꯕꯨ ꯀꯝꯗꯧꯅ ꯂꯩꯇ꯭ꯔꯤꯕꯖꯥꯠꯅꯣ? ꯉꯔꯥꯡꯇ ꯑꯩꯒ ꯊꯦꯡꯅꯔꯝꯃꯦ꯫ ꯃꯁꯥ ꯌꯥꯝ ꯀꯜꯍꯧꯕꯅꯦ꯫ ꯅꯥꯔꯝꯅꯤ ꯊꯥꯖꯗꯦꯗ꯫" "ꯏꯇꯥꯎ, ꯅꯥꯔꯒ ꯁꯤꯕ ꯅꯠꯇꯦ꯫ ꯑꯩꯈꯣꯏꯒꯤ ꯈꯨꯟꯒꯤ ꯂꯩꯔꯛ ꯆꯪꯐꯝ ꯃꯤꯅ ꯍꯥꯏꯅꯕꯤ ꯂꯩꯔꯛ ꯑꯈꯨꯕꯤꯗꯣ, ꯑꯗꯨꯗꯒꯤ ꯂꯥꯏ ꯑꯣꯛꯅꯗꯨꯅ ꯁꯤꯕꯅꯦ ꯍꯥꯏꯅꯕꯅꯦ꯫ ꯍꯟꯗꯛ ꯃꯔꯛꯁꯦ ꯃꯊꯤ ꯈꯔ ꯐꯣꯡꯉꯦ ꯍꯥꯏꯅꯩ꯫ ꯊꯦꯡꯅꯕ ꯃꯤꯁꯨ ꯑꯗꯨꯝ ꯌꯥꯎꯔ ꯃꯥꯜꯂꯦ꯫" "ꯍꯥ? ꯀꯔꯤ ꯍꯥꯏꯕ? ꯑꯁ!" ꯑꯁꯤ ꯍꯥꯏꯗꯨꯅ ꯃꯀꯣꯛꯇ ꯍꯧꯔꯤꯕ ꯁꯝ ꯑꯃꯗꯤ ꯄꯥꯝꯕꯣꯝꯗ ꯅꯥꯟꯊꯖꯩ, ꯌꯥꯝꯅ ꯄꯥꯈꯠꯅ꯫ "ꯀꯩꯗꯧꯔꯒꯦ ꯏꯇꯥꯎ, ꯅꯪꯅ ꯏꯄꯥ ꯄꯥꯈꯠꯂꯤꯗꯨꯕꯣ?" "ꯏꯇꯥꯎ, ꯑꯩꯁꯨ ꯉꯔꯥꯡꯗꯣ ꯊꯕꯛ ꯍꯜꯂꯛꯄꯩ ꯂꯝꯕꯤꯗ ꯂꯩꯔꯛ ꯑꯈꯨꯕꯤꯒꯤ ꯋꯥꯄꯟ ꯃꯄꯥ ꯑꯗꯨꯗ ꯃꯤꯔ ꯂꯥꯏꯔ ꯈꯪꯗꯕ ꯑꯃ ꯊꯦꯡꯅꯩ꯫" "ꯏꯇꯥꯎ, ꯉꯜꯂꯤꯉꯩꯗ ꯑꯣꯖꯥ ꯃꯥꯏꯕ ꯑꯃ ꯇꯥꯟꯅꯍꯧꯕꯅ ꯐꯒꯅꯤ꯫ ꯑꯗꯣ ꯏꯇꯥꯎ, ꯌꯥꯝ ꯍꯦꯟꯅꯗꯤ ꯈꯟꯖꯤꯜꯂꯨꯅꯨ꯫" ꯑꯁꯨꯝꯅ ꯋꯥꯔꯤ ꯁꯥꯟꯅꯗꯨꯅ ꯂꯥꯛꯄꯅ ꯃꯐꯝ ꯑꯗꯨꯁꯨ ꯌꯧꯈ꯭ꯔꯦ꯫ ꯉꯥꯏꯍꯥꯛꯀꯤ ꯃꯇꯨꯡꯅꯤ, ꯅꯨꯃꯤꯗꯥꯡꯒꯤ ꯃꯇꯝꯅꯤ꯫ ꯂꯩꯔꯤꯕ ꯂꯩꯔꯛ ꯑꯗꯣ ꯃꯤ ꯑꯃꯠꯇ ꯆꯠꯅꯔꯝꯗꯦ꯫ ꯚꯨꯠ ꯑꯄꯤꯛꯄꯤ ꯑꯗꯨ ꯋꯥꯄꯟ ꯃꯈꯣꯡꯗ ꯐꯝꯗꯨꯅ ꯁꯝꯐꯥꯕꯤꯗ ꯌꯦꯡꯅ ꯌꯦꯡꯅ, "ꯏꯇꯥ ꯁꯝꯐꯥꯕꯤ, ꯉꯁꯤꯗꯤ ꯃꯤꯁꯨ ꯑꯃꯠꯇ ꯂꯥꯛꯇꯦꯅꯦ ꯇꯧꯔꯤꯕꯁꯦ꯫ ꯕꯤꯠ ꯌꯥꯝ ꯂꯩꯇꯦꯗ꯫" ꯌꯥꯎꯁꯪꯒꯤ ꯂꯩꯁꯥꯕꯤꯅ ꯄꯥꯈꯪ ꯂꯥꯛꯄ ꯉꯥꯏꯕꯒꯨꯝ ꯚꯨꯠ ꯑꯅꯤꯗꯨꯅ ꯃꯤ ꯂꯥꯛꯄ ꯉꯥꯏꯔꯤ꯫ ꯚꯨꯠ ꯃꯈꯣꯏꯒꯤꯗꯤ ꯃꯤꯕꯨ ꯀꯤꯍꯟꯕ ꯇꯝꯅꯕ ꯑꯁꯤꯅ ꯃꯈꯣꯏꯒꯤꯗꯤ ꯅꯨꯡꯉꯥꯏꯖꯕꯅꯤ꯫ ꯚꯨꯠ ꯁꯝꯐꯥꯕꯤꯅ ꯈꯔ ꯑꯃꯨꯛ ꯅꯨꯡꯉꯥꯏꯇꯅ ꯍꯥꯏꯔꯛꯏ, "ꯏꯇꯥ, ꯉꯁꯤꯗꯤ ꯃꯤ ꯑꯝꯇ ꯂꯥꯛꯇꯧ ꯃꯥꯟꯗ꯭ꯔꯦ꯫ ꯃꯣꯏꯒꯤ ꯀꯦꯁꯣ ꯍꯥꯏꯕ ꯁꯤꯅꯝ ꯅꯝꯕ ꯑꯗꯨꯅ ꯂꯥꯛꯇꯅ ꯁ꯭ꯋꯥꯏꯁꯤꯗ ꯁꯤꯖꯜꯂꯕꯅꯤꯅ ꯑꯩꯈꯣꯏ ꯁ꯭ꯋꯥꯏꯁꯦ ꯃꯤ ꯑꯝꯇ ꯂꯥꯛꯇ꯭ꯔꯦ꯫" "ꯍꯣꯏꯅꯦ, ꯁꯤꯒꯦ ꯍꯥꯏꯔꯕꯁꯨ ꯃꯌꯨꯝꯗ ꯁꯤꯒꯦ ꯍꯥꯏꯗꯦ꯫ ꯃꯌꯥꯝꯅꯗꯤ ꯑꯩꯈꯣꯏꯕꯨ ꯂꯥꯟꯅ ꯈꯜꯂꯝꯃꯅꯤ꯫ ꯑꯩꯈꯣꯏꯅ ꯃꯤꯗ ꯈꯔ ꯀꯤꯍꯟꯕꯗꯨꯗ꯫" ꯀꯦꯁꯣ ꯍꯥꯏꯔꯤꯕ ꯑꯍꯜ ꯅꯨꯄꯥ ꯑꯁꯦ ꯇꯁꯦꯡꯕꯗꯤ ꯃꯤꯅ ꯄꯣꯠꯁꯦꯝ ꯇꯧꯔꯛꯇꯨꯅ ꯍꯥꯠꯈꯤꯕꯅꯤ꯫ ꯃꯔꯥꯏꯕꯛꯅ ꯊꯤꯔꯤꯁꯨ ꯃꯤꯅ ꯍꯥꯏꯅꯕꯤ ꯂꯩꯔꯛ ꯑꯈꯨꯕꯤ ꯑꯗꯨꯒꯤ ꯃꯄꯥꯗ ꯋꯥꯟꯊꯈꯤꯕꯗꯒꯤ ꯑꯗꯨꯝ ꯁꯤꯈꯤꯕꯅꯤ꯫ ꯃꯌꯥꯝꯅꯗꯤ ꯚꯨꯠꯅ ꯍꯥꯠꯄꯅꯤ ꯍꯥꯏꯅ ꯁꯟꯗꯣꯛꯂꯝꯃꯤ꯫ ꯊꯝꯕꯧꯒꯤ ꯈꯨꯜ ꯑꯁꯤꯗ ꯃꯌꯥꯝꯅꯗꯤ ꯈꯪꯗꯕ ꯃꯕꯨꯛꯆꯦꯜ ꯐꯠꯇ꯭ꯔꯕ ꯂꯥꯏ ꯁꯥꯟꯅꯕ ꯇꯣꯝꯆꯧ ꯀꯧꯕ ꯑꯍꯜ ꯑꯃ ꯂꯩꯔꯝꯃꯤ꯫ ꯀꯦꯁꯣꯕꯨꯁꯨ ꯃꯍꯥꯛꯅ ꯍꯥꯠꯈꯤꯕꯅꯤ꯫ ꯀꯦꯁꯣ ꯁꯤꯔꯕ ꯃꯇꯨꯡꯗ ꯃꯍꯥꯛꯀꯤ ꯂꯧꯐꯝ ꯑꯗꯨ ꯂꯧꯕ ꯄꯥꯝꯕꯗꯒꯤ ꯍꯥꯠꯈꯤꯕꯅꯤ꯫ "ꯍꯧꯖꯤꯛꯇꯤ ꯑꯩꯒꯤ ꯅꯤꯡꯕ ꯊꯨꯡꯂꯦꯗꯅ꯫ ꯃꯉꯛ ꯀꯟꯕ ꯀꯦꯁꯣ, ꯍꯧꯖꯤꯛꯇꯤ ꯅꯪ ꯇꯥꯏꯕꯪꯄꯥꯟ ꯊꯥꯗꯣꯛꯇꯨꯅ ꯆꯠꯈ꯭ꯔꯦꯗꯅ꯫" ꯑꯁꯤ ꯍꯥꯏꯗꯨꯅ ꯄꯦꯟꯅ ꯅꯣꯛꯂꯝꯃꯤ꯫ "ꯍꯥꯠꯀꯅꯤ꯫ ꯈꯨꯜ ꯑꯁꯤꯗ ꯑꯩꯒꯤ ꯃꯥꯌꯣꯛꯇ ꯂꯩꯔꯤꯕ ꯃꯤꯄꯨꯝ ꯈꯨꯗꯤꯡꯃꯛ ꯑꯩꯅ ꯍꯥꯠꯀꯅꯤ꯫" ꯑꯁꯨꯝꯅ ꯃꯇꯝ ꯈꯔꯁꯨ ꯍꯧꯖꯤꯟꯈ꯭ꯔꯦ꯫ ꯀꯦꯁꯣꯒꯤꯁꯨ ꯃꯊꯧ ꯃꯉꯝ ꯈꯨꯜ ꯂꯩꯀꯥꯏꯅ ꯄꯥꯡꯊꯣꯛꯇꯨꯅ ꯂꯣꯏꯁꯤꯟꯈ꯭ꯔꯦ꯫ ꯑꯗꯨꯕꯨ ꯈꯨꯜ ꯑꯁꯤꯗ ꯃꯤꯁꯤ ꯃꯤꯅꯥ, ꯂꯥꯏ ꯑꯣꯛꯅꯕ ꯀꯌꯥ ꯑꯃꯁꯨ ꯂꯦꯞꯇꯅ ꯊꯣꯛꯂꯝꯃꯤ꯫ ꯊꯝꯕꯧꯁꯨ ꯀꯤ ꯍꯥꯏꯗꯨꯅ ꯑꯁꯨꯝ ꯂꯩꯁꯤꯟꯕꯗꯤ ꯌꯥꯗꯕꯅ ꯊꯕꯛ ꯁꯨꯕ ꯆꯠꯂꯝꯃꯤ꯫ ꯊꯕꯛ ꯁꯨꯐꯝꯗꯅꯤ꯫ "ꯇꯥ ꯐꯩꯖꯥꯎ, ꯅꯨꯃꯤꯠ ꯇꯥꯗ꯭ꯔꯤꯉꯩꯗꯅꯦ ꯌꯨꯝ ꯍꯟꯅꯕ ꯇꯧꯁꯤ꯫" "ꯍꯣꯏꯗ, ꯍꯣꯏꯗ, ꯊꯝꯕꯧ, ꯅꯪꯁꯤꯃ ꯀꯤꯒꯟꯈꯤꯕꯁꯤꯃ, ꯅꯨꯄꯥ ꯃꯥꯟꯗꯦꯀꯣ ꯏꯕꯣ꯫" "ꯇꯥꯗ, ꯀꯤꯗ ꯌꯥꯔꯤꯕꯣ? ꯍꯟꯗꯛ ꯈꯨꯜ ꯑꯁꯤꯗ ꯊꯣꯛꯂꯤꯕ ꯃꯌꯥꯝꯁꯤꯕꯨ ꯑꯩꯗꯤ ꯌꯥꯝ ꯀꯤꯖꯩ ꯇꯥꯗ꯫ ꯑꯗꯨꯅ ꯊꯕꯛꯁꯦ ꯃꯁꯤ ꯐꯥꯎꯕꯗ ꯑꯩ ꯆꯠꯅꯤꯡꯗ꯭ꯔꯕꯅꯤ꯫ ꯑꯗꯨꯕꯨ ꯏꯆꯥ ꯃꯌꯥꯝꯗꯨꯅ ꯆꯥꯒꯦꯒ ꯊꯛꯀꯦꯒ ꯄꯨ ꯊꯥꯡ ꯉꯝꯗꯗꯅ ꯂꯥꯛꯂꯤꯕꯅꯤ ꯆꯈꯥꯎꯒꯤ ꯂꯥꯟꯗ꯫ ꯑꯗꯣ ꯊꯝꯕꯧ, ꯊꯕꯛꯁꯤꯁꯨ ꯂꯣꯏꯗꯧꯔꯦ꯫ ꯉꯁꯤꯗꯤ ꯂꯧꯄꯨꯗꯒꯤ ꯁꯦꯜ ꯂꯧꯈꯤꯁꯤ꯫ ꯅꯪꯒꯤꯁꯨ ꯀꯔꯤ ꯀꯔꯤꯅꯣ ꯈꯔ ꯂꯩꯅꯅꯕ ꯍꯥꯏꯕꯣ꯫" ꯅꯥꯀꯟꯗꯒꯤ ꯂꯧ ꯁꯨꯃꯤꯟꯅꯕ ꯅꯨꯄꯥ ꯑꯃꯅ, "ꯑꯗꯣ ꯇꯥ ꯊꯝꯕꯧꯒꯤ ꯏꯆꯥꯗꯨꯗꯤ ꯑꯣꯟꯊꯣꯛꯅ ꯌꯥꯝꯈ꯭ꯔꯦ꯫ ꯄꯨꯂꯞꯅ ꯃꯁꯤꯡꯕꯨ ꯀꯌꯥꯅꯣ ꯇꯥꯗ?" "ꯍꯦꯔꯥ, ꯑꯗꯨꯕꯨꯗꯤ ꯄꯪꯌꯥꯝ ꯌꯥꯝꯕ ꯅꯠꯇꯦꯗ, 11 ꯈꯛꯇꯅꯤ꯫" "ꯇꯥꯗ, ꯑꯩꯈꯣꯏꯗꯤ ꯏꯆꯥ ꯑꯅꯤ ꯑꯍꯨꯝꯈꯛ ꯊꯥꯛꯅꯕ ꯁꯦꯝꯅꯕ ꯍꯣꯠꯅꯕꯗ ꯋꯥꯕꯅ ꯂꯣꯏꯔꯦ꯫ ꯑꯁꯤꯐꯥꯎ ꯃꯅꯤꯡ ꯊꯨꯡꯍꯟꯕ ꯉꯝꯗꯦ꯫" ꯑꯍꯜ ꯑꯃꯅ, "ꯑꯗꯨꯕꯨꯗꯤ ꯊꯝꯕꯧꯒꯤ ꯃꯆꯥ ꯌꯥꯝꯕꯁꯤ ꯑꯃꯔꯣꯝꯗꯗꯤ ꯌꯥꯝꯅ ꯐꯈ꯭ꯔꯦ꯫ ꯃꯤꯁꯤꯡ ꯌꯥꯝꯍꯟꯕ ꯍꯥꯏꯕꯁꯦ ꯈꯨꯒꯟ ꯄꯥꯡꯒꯟꯕ ꯑꯣꯏꯒꯗꯧꯔꯤꯕꯅꯤ꯫" "ꯍꯣꯏꯗ ꯈꯨꯔꯥ, ꯑꯗꯨꯁꯨ ꯆꯨꯝꯃꯤ꯫" ꯑꯁꯨꯝꯅ ꯉꯥꯏꯍꯥꯛꯀꯤ ꯃꯇꯨꯡꯗ ꯊꯝꯕꯧ ꯑꯃꯗꯤ ꯐꯩꯖꯥꯎ ꯁꯦꯟ ꯂꯧꯔꯨꯗꯨꯅ ꯃꯌꯨꯝ ꯍꯜꯂꯛꯄꯗ ꯈꯔ ꯊꯦꯡꯈꯤꯔꯝꯃꯤ꯫ ꯊꯝꯕꯧ ꯌꯥꯝ ꯀꯤꯅ, "ꯇꯥ ꯐꯩꯖꯥꯎ, ꯑꯩ ꯏꯁꯥꯁꯦ ꯀꯤꯕꯅ ꯌꯥꯗ꯭ꯔꯦ꯫ ꯉꯁꯤꯁꯦ ꯀꯗꯥꯏꯗꯅꯣꯃ ꯑꯍꯤꯡ ꯂꯦꯛꯎꯔꯁꯤ꯫ ꯌꯨꯝ ꯑꯃꯗ ꯍꯦꯛꯇ ꯆꯪꯂꯒ꯫" "ꯍꯩ ꯊꯝꯕꯧ, ꯋꯥꯊꯤꯗꯣ ꯈꯤ ꯉꯥꯡꯂꯛꯑꯅꯨ꯫ ꯂꯝꯍꯥꯡ ꯃꯇꯦꯛꯁꯤꯗꯕꯨ ꯀꯗꯥꯏꯗꯒꯤ ꯌꯨꯝꯅꯣ? ꯁ꯭ꯋꯥꯏ ꯃꯇꯦꯛꯁꯤ ꯌꯨꯝ ꯇꯥꯗꯦ, ꯅꯪꯁꯨ ꯈꯪꯉꯤꯕ ꯅꯠꯇ꯭ꯔꯣ? ꯌꯨꯝ ꯇꯥꯕ ꯎꯔꯕꯗꯤ ꯚꯨꯠꯀꯤ ꯌꯨꯝ ꯑꯣꯏꯔꯝꯒꯅꯤ꯫" ꯑꯁꯨꯝꯅ ꯍꯥꯏꯅꯗꯨꯅ ꯆꯠꯂꯤꯉꯩ ꯅꯥꯀꯟꯗꯒꯤ ꯚꯨꯠ ꯑꯄꯤꯛꯄꯤꯅ, "ꯍꯣ, ꯃꯥꯅꯦ, ꯃꯥꯅꯦ, ꯅꯣꯏꯅ ꯂꯥꯛꯏꯁꯦ ꯑꯩꯈꯣꯏꯒꯤ ꯌꯨꯝꯗꯅꯦ꯫" "ꯍꯩ, ꯀꯅꯥꯅꯣ ꯍꯧꯖꯤꯛꯀꯤꯗꯨꯗꯤ? ꯍꯥ, ꯊꯝꯕꯧ?" "ꯈꯪꯗꯦ, ꯇꯥ ꯐꯩꯖꯥꯎ꯫ ꯑꯩꯅ ꯉꯁꯥꯏꯅ ꯉꯟꯅ ꯆꯠꯁꯦ ꯍꯥꯏꯕ ꯅꯠꯇ꯭ꯔꯣ?" ꯑꯁꯤ ꯍꯥꯏꯗꯨꯅ ꯊꯝꯕꯧ ꯑꯉꯥꯡ ꯃꯆꯥ ꯑꯃꯒꯨꯝ ꯀꯞꯂꯝꯃꯤ꯫ "ꯊꯝꯕꯧ, ꯌꯥꯔꯦ ꯇꯣ, ꯇꯣꯛꯑꯣꯃꯤ ꯅꯪꯕꯣ꯫ ꯅꯪꯅ ꯀꯞꯄꯗꯨ ꯎꯔꯒ ꯅꯪ ꯇꯥꯗꯁꯦ ꯍꯦꯟꯅ ꯀꯤꯔꯦꯕ꯫ ꯇꯣꯛꯑꯣ ꯍꯥꯏ ꯋꯥꯅꯤ ꯅꯪꯕꯣ꯫ ꯇꯥꯗꯗꯤ ꯉꯁꯥꯏꯗꯤ ꯀꯩꯝ ꯀꯤꯗꯦ ꯀꯥꯏꯅ ꯍꯥꯏꯈꯤꯗꯥꯏꯅꯦ?" "ꯑꯩꯅ ꯍꯥꯏꯁꯦ ꯚꯨꯠꯀꯤ ꯍꯥꯏꯕ ꯅꯠꯇꯦ, ꯅꯪꯅ ꯀꯞꯄꯗꯨ ꯀꯤꯌꯦ ꯍꯥꯏꯕꯅꯦ꯫ ꯀꯪꯂꯤꯕ ꯅꯌꯥꯡꯗꯨꯒ ꯅꯃꯥꯏꯗꯒꯤ ꯁꯔꯨ ꯆꯣꯡꯊꯣꯛꯄ ꯃꯈꯩ ꯅꯌꯥ ꯂꯥꯎꯅ ꯀꯥꯔꯒ ꯀꯞꯄ ꯑꯗꯨꯗ ꯀꯅꯥꯅ ꯀꯤꯔꯣꯏ?" ꯚꯨꯠ ꯑꯄꯤꯛꯄꯤꯅ, "ꯉꯁꯥꯏꯗꯩ ꯃꯈꯣꯏ ꯑꯅꯤꯒꯤ ꯃꯥꯡꯗ ꯂꯦꯞꯂꯤꯕ ꯑꯩꯁꯦ ꯀꯩꯝ ꯎꯕꯤꯗꯕꯩ ꯋꯥꯅꯤꯅꯦ꯫ ꯑꯩꯅ ꯈꯔ ꯄꯤꯛꯄꯁꯤꯗ꯫ ꯑꯦ, ꯃꯈꯣꯡꯁꯤ ꯀꯥꯍꯜꯂꯒ ꯆꯠꯀꯦ ꯇꯧꯏꯅꯦ꯫ ꯈꯪꯉꯤꯗꯅ ꯅꯣꯏ, ꯑꯩ ꯑꯃ ꯂꯩꯔꯤ ꯀꯥꯏꯅ ꯈꯔ ꯈꯪꯗꯅ ꯀꯤꯗꯅ ꯇꯧꯕ ꯌꯥꯏ ꯍꯥꯏꯕꯅꯤꯗ꯫ ꯐꯔꯁꯨ ꯐꯠꯇ꯭ꯔꯁꯨ ꯑꯩꯁꯦ ꯚꯨꯠ ꯑꯃꯅꯦꯕ꯫" ꯑꯁꯤ ꯍꯥꯏꯗꯨꯅ ꯚꯨꯠ ꯑꯗꯨ ꯃꯈꯣꯡ ꯊꯥꯡꯗꯨꯅ ꯆꯠꯀꯦ ꯇꯧꯔꯤꯕ ꯅꯨꯄꯥ ꯑꯅꯤꯗꯨꯒꯤ ꯃꯈꯣꯡꯗ ꯇꯥꯞ ꯂꯥꯎꯅ ꯄꯥꯏ꯫ ꯑꯄꯤꯛꯄꯤꯒꯤ ꯃꯇꯧ ꯎꯕꯗ ꯚꯨꯠ ꯁꯝꯐꯥꯕꯤ ꯑꯗꯣ ꯋꯥꯄꯟ ꯃꯊꯛꯇꯒꯤ ꯌꯦꯡꯗꯨꯅ ꯀꯟꯅ ꯅꯣꯛꯂꯛꯑꯝꯃꯤ꯫ ꯊꯝꯕꯧꯅ, "ꯑꯦ, ꯀꯔꯤꯅꯣ ꯈꯣꯡꯁꯦ ꯐꯥꯔꯤꯁꯦ? ꯍꯣꯏ ꯃꯥ, ꯀꯩꯅꯣ?" ꯐꯩꯖꯥꯎꯅ, "ꯍꯩ, ꯀꯔꯤꯅꯣ ꯈꯣꯡꯁꯦ ꯅꯪꯅ ꯐꯥꯏꯌꯦ ꯊꯝꯕꯧ? ꯍꯥ? ꯊꯥꯗꯣꯛꯑꯣꯃꯤ! ꯍꯩ, ꯊꯥꯗꯣꯛꯎꯅꯦ! ꯀꯔꯤꯅꯣ ꯇꯥꯗ? ꯄꯨꯟꯅ ꯂꯦꯞꯃꯤꯟꯅꯔꯒ ꯑꯩꯅ ꯇꯥꯗꯒꯤ ꯈꯣꯡꯁꯦ ꯀꯃꯥꯏꯅ ꯐꯥꯗꯣꯏꯅꯣ?" ꯑꯁꯤ ꯍꯥꯏꯗꯨꯅ ꯑꯅꯤꯗꯨ ꯇꯨꯔꯝꯃꯤ꯫ ꯃꯈꯣꯏ ꯑꯅꯤꯅ ꯇꯨꯈꯤꯕ ꯑꯗꯨꯒꯤ ꯇꯥꯟꯖꯥꯗ ꯚꯨꯠ ꯁꯝꯐꯥꯕꯤꯅ ꯋꯥꯄꯟ ꯃꯊꯛ ꯑꯗꯨ ꯅꯣꯝꯗꯨꯅ ꯅꯣꯛꯄ ꯑꯗꯨ ꯎꯕꯗ ꯃꯈꯣꯏ ꯑꯅꯤ ꯌꯥꯝ ꯀꯤꯔꯝꯃꯤ꯫ ꯑꯃꯨꯛ ꯍꯧꯒꯠꯇꯨꯅ ꯆꯠꯀꯦ ꯇꯧꯕꯗ ꯚꯨꯠ ꯑꯄꯤꯛꯄꯤ ꯃꯃꯥꯏ ꯇꯪꯈꯥꯏ ꯑꯃ ꯃꯩꯅ ꯆꯥꯛꯈꯤꯕ ꯂꯣꯏꯐꯥꯠꯇꯕ ꯑꯀꯤꯕ ꯁꯛꯐꯝ ꯑꯃꯗ ꯅꯣꯛꯐꯦꯠ ꯇꯧꯅ ꯃꯈꯣꯏ ꯑꯅꯤꯒꯤ ꯃꯈꯣꯡ ꯄꯥꯏꯗꯨꯅ ꯂꯩꯔꯝꯕ ꯑꯗꯨꯗ ꯑꯅꯤꯗꯨꯗꯤ ꯋꯥ ꯉꯥꯡꯕ ꯊꯣꯛꯈꯤꯗ꯭ꯔꯦ꯫ ꯊꯝꯕꯧꯗꯤ ꯀꯤꯃꯟꯈꯤꯕꯅ ꯃꯄꯥꯟꯁꯨ ꯊꯣꯛꯆꯤꯜꯂꯝꯃꯤ꯫ ꯑꯉꯥꯡ ꯃꯆꯥ ꯑꯃꯒꯨꯝ ꯃꯅꯞ ꯃꯇꯤꯟꯒ ꯇꯥꯗꯅ ꯂꯥꯎꯔꯒ ꯀꯞꯂꯛꯂꯝꯃꯤ꯫ "ꯍꯣ ꯏꯃꯥ, ꯑꯩꯗꯤ ꯉꯁꯤꯅ ꯂꯣꯌꯣ ꯇꯝꯈ꯭ꯔ ꯃꯥꯜꯂꯦ, ꯍꯣ ꯏꯃꯥ꯫ ꯍꯣ ꯂꯩꯍꯥꯎ, ꯍꯌꯦꯡ ꯑꯩꯒꯤ ꯁꯣꯔꯥꯠꯇꯗꯤ ꯆꯥꯛ ꯇꯧꯔꯛꯎꯀꯣ, ꯉꯥ ꯊꯣꯡꯕ ꯑꯃꯁꯨ ꯌꯥꯎꯍꯜꯂꯨꯍꯦ꯫ ꯏꯆꯥꯁꯤꯡꯗꯨꯅ ꯆꯥꯅꯕ ꯅꯪꯗꯤ ꯆꯥꯕꯁꯨ ꯐꯪꯂꯔꯣꯏꯗꯣ꯫" ꯃꯥꯒꯤ ꯈꯨꯀꯞ ꯑꯗꯨꯗ ꯂꯩꯔꯝꯂꯤꯕ ꯚꯨꯠ ꯑꯄꯤꯛꯄꯤ ꯑꯃꯗꯤ ꯚꯨꯠ ꯁꯝꯐꯥꯕꯤ, ꯐꯩꯖꯥꯎ, ꯃꯈꯣꯏ ꯂꯣꯏꯅ ꯊꯝꯕꯧꯗ ꯌꯦꯡꯗꯨꯅ ꯂꯩꯔꯝꯃꯤ꯫ ꯉꯥꯏꯍꯥꯛꯇꯤ ꯇꯝꯅꯅꯤ ꯍꯥꯏꯕ ꯀꯥꯎꯈ꯭ꯔ ꯃꯥꯜꯂꯦ ꯑꯅꯤꯗꯣ꯫ ꯐꯩꯖꯥꯎꯅ, "ꯅꯪꯕꯨ ꯇꯟꯖꯥꯁꯤꯗ ꯉꯥ ꯊꯣꯡꯕꯒ ꯀꯗꯥꯏꯗꯒꯤ ꯅꯤꯡꯁꯤꯡꯂꯛꯏꯕꯅꯣ? ꯕꯩꯇꯔꯥꯅꯤ ꯇꯣꯔꯕꯥ ꯂꯥꯜꯂꯝꯗꯥꯏꯒꯤꯔꯥ? ꯍꯥ?" ꯑꯄꯤꯛꯄꯤꯅ, "ꯌꯥꯔꯦ ꯅꯨꯄꯥ, ꯅꯪꯒꯤ ꯈꯨꯀꯞꯇꯣ ꯔꯥꯁꯤ ꯌꯥꯝ ꯀꯪꯉꯤ꯫ ꯑꯗꯨꯃꯥꯏ ꯀꯅꯥ ꯀꯞꯅꯒꯦ? ꯚꯨꯠ ꯑꯩꯈꯣꯏ ꯐꯥꯎ ꯑꯗꯨꯃꯥꯏ ꯀꯞꯇꯦ꯫ ꯑꯣꯟꯊꯣꯛꯅ ꯊꯤꯈ꯭ꯔꯦ꯫ ꯃꯅꯝꯁꯤꯁꯨ ꯅꯝꯊꯤꯔꯦ꯫" ꯑꯁꯤ ꯍꯥꯏꯗꯨꯅ ꯃꯅꯥꯇꯣꯟꯒꯗꯨ ꯃꯦꯟꯁꯤꯜꯂꯤ꯫ ꯊꯝꯕꯧꯁꯨ ꯀꯞꯄ ꯇꯣꯛꯈ꯭ꯔꯦ꯫ "ꯚꯨꯠꯁꯤꯕꯨ ꯃꯅꯝꯒ ꯐꯥꯎꯕ꯭ꯔꯣ? ꯁꯨꯝ ꯍꯪꯕꯅꯤꯗ꯫" ꯐꯩꯖꯥꯎꯅ ꯍꯥꯏꯔꯛꯄꯅꯤ꯫ ꯋꯥꯄꯟ ꯃꯊꯛꯇꯒꯤ ꯁꯝꯐꯥꯕꯤ ꯑꯗꯨ ꯑꯃꯨꯛ ꯃꯈꯣꯏ ꯑꯅꯤꯒꯤ ꯃꯥꯡꯗ ꯐꯜ ꯂꯥꯎꯅ ꯆꯣꯡꯊꯔꯛꯏ꯫ ꯑꯅꯤꯗꯣ "ꯍꯣ ꯏꯃꯥ" ꯍꯥꯏꯅ ꯂꯥꯎꯔꯒ ꯃꯌꯨꯝ ꯇꯝꯅ ꯆꯦꯟꯅꯈ꯭ꯔꯦ꯫ ꯚꯨꯠ ꯁꯝꯐꯥꯕꯤ ꯑꯃꯗꯤ ꯑꯄꯤꯛꯄꯤ ꯅꯣꯛꯇꯨꯅ ꯂꯩꯍꯧꯏ꯫ ꯑꯁꯨꯝꯅ ꯃꯊꯪꯒꯤ ꯅꯨꯃꯤꯠ ꯈꯨꯜꯒꯤ ꯑꯣꯏꯕ ꯃꯤꯐꯝ ꯑꯃ ꯇꯧꯔꯝꯃꯤ꯫ ꯂꯥꯏ ꯇꯤꯟ ꯈꯨꯔꯨꯝꯂꯁꯤ ꯍꯥꯏꯅ ꯈꯨꯜꯒꯤ ꯑꯍꯜꯁꯤꯡꯅ ꯋꯥꯔꯦꯞꯅꯈꯤ꯫ ꯉꯔꯥꯡ ꯊꯝꯕꯧ ꯑꯃꯗꯤ ꯐꯩꯖꯥꯎꯗ ꯊꯣꯛꯈꯤꯕꯁꯤꯡ ꯑꯗꯨꯁꯨ ꯇꯝꯂꯝꯃꯤ꯫ ꯈꯨꯜꯒꯤ ꯑꯍꯜ ꯑꯃꯅ, "ꯏꯆꯥꯁꯥ, ꯊꯣꯛꯂꯤꯕ ꯊꯧꯗꯣꯛꯁꯤ ꯉꯁꯤ ꯉꯔꯥꯡꯇ ꯅꯠꯇ꯭ꯔꯤ꯫ ꯉꯔꯥꯡꯗꯤ ꯃꯃꯤꯠꯃꯛꯅꯁꯨ ꯊꯝꯕꯧ ꯑꯃꯗꯤ ꯐꯩꯖꯥꯎꯅ ꯊꯦꯡꯅꯔꯛꯏ ꯍꯥꯏꯔꯤ꯫ ꯅꯍꯥ ꯅꯣꯏ ꯈꯔ ꯆꯠꯂꯒ ꯉꯁꯤꯃꯛ ꯈꯨꯜ ꯊꯪꯅꯕꯗ ꯂꯩꯕ ꯑꯃꯥꯏꯕꯤ ꯀꯕꯣꯛ ꯂꯩꯕꯨ ꯀꯧꯔꯨꯔꯣ꯫ ꯍꯌꯦꯡꯁꯦ ꯂꯥꯏꯒꯤ ꯑꯣꯏꯕ ꯊꯧꯔꯝꯗꯨ ꯃꯌꯥꯝ ꯄꯨꯟꯅ ꯇꯧꯔꯁꯤ꯫" ꯑꯁꯨꯝ ꯍꯥꯏꯅꯗꯨꯅ ꯅꯨꯄꯥ ꯅꯍꯥ ꯈꯔꯁꯨ ꯆꯠꯈ꯭ꯔꯦ꯫ ꯈꯨꯜꯒꯤ ꯑꯍꯜ ꯅꯨꯄꯤ ꯑꯃꯅ, "ꯇꯥꯗ ꯈꯣꯏ ꯃꯌꯥꯝ, ꯂꯩꯔꯛ ꯆꯪꯐꯝꯗ ꯂꯩꯔꯤꯕ ꯋꯥꯄꯟ ꯃꯔꯛꯀꯤ ꯂꯥꯏꯐꯝꯁꯦ ꯃꯃꯥꯡꯊꯛꯇꯒꯤ ꯍꯥꯏꯅꯗꯨꯅ ꯂꯥꯛꯂꯕꯅꯤ꯫ ꯃꯁꯤꯒꯤ ꯃꯐꯝꯁꯤ ꯂꯥꯏ ꯁꯪꯇꯥꯏꯅꯗꯨꯅ ꯊꯝꯈ꯭ꯔꯦ ꯍꯥꯏꯅꯕꯗꯨ ꯍꯟꯗꯛ ꯑꯃꯨꯛ ꯇꯧꯔꯤꯕꯁꯤꯕꯨ ꯇꯥꯗ ꯐꯖꯅ ꯌꯦꯡꯊꯣꯛꯁꯤ꯫" ꯃꯕꯨꯛ ꯐꯠꯇꯕ ꯇꯣꯝꯆꯧ ꯃꯥꯅ ꯅꯤꯡꯕ ꯈꯨꯗꯤꯡꯃꯛ ꯀꯥꯏꯔꯅꯤ, ꯑꯌꯦꯠꯄ ꯑꯣꯏꯔꯅꯤ ꯈꯟꯕꯗ ꯌꯥꯝꯅ ꯁꯥꯎꯔꯝꯃꯤ꯫ ꯑꯍꯤꯡꯒꯤ ꯃꯇꯝ ꯉꯥꯏꯈꯤꯔꯝꯃꯤ꯫ ꯑꯍꯤꯡ ꯅꯣꯡꯌꯥꯏ ꯆꯕꯨꯛꯇꯅꯤ ꯃꯥꯅ ꯁꯥꯟꯅꯕ ꯚꯨꯠꯁꯤꯡꯗꯨ ꯂꯣꯏꯅ ꯀꯧꯊꯣꯛꯇꯨꯅ ꯑꯃꯥꯏꯕꯤ ꯀꯕꯣꯛꯂꯩ ꯍꯥꯠꯂꯨꯅꯕ ꯌꯥꯊꯪ ꯇꯧꯔꯝꯃꯤ꯫ ꯑꯗꯨꯕꯨ ꯚꯨꯠꯁꯤꯡ ꯑꯗꯨꯅ ꯑꯃꯥꯏꯕꯤ ꯀꯕꯣꯛꯂꯩꯗ ꯀꯔꯤꯁꯨ ꯇꯧꯕꯗꯤ ꯉꯝꯂꯝꯗꯦ꯫ ꯑꯁꯨꯝꯅ ꯅꯣꯡꯉꯥꯜꯂꯒ ꯑꯃꯥꯏꯕꯤ ꯀꯕꯣꯛꯂꯩ ꯂꯥꯛꯇꯨꯅ ꯑꯋꯥꯕ ꯇꯥꯔꯕ ꯈꯨꯟꯖꯥꯁꯤꯡ ꯑꯗꯣ ꯑꯃꯥꯏꯕꯤ ꯀꯕꯣꯛꯂꯩꯅ ꯂꯥꯏꯒꯤ ꯇꯧꯒꯗꯕ ꯊꯧꯔꯝ ꯇꯧꯗꯨꯅ ꯑꯋꯥꯕ ꯄꯨꯝꯕ ꯀꯣꯛꯄꯤꯔꯝꯃꯤ꯫ ꯚꯨꯠ ꯁꯝꯐꯥꯕꯤ ꯑꯃꯗꯤ ꯑꯄꯤꯛꯄꯤꯁꯨ ꯃꯁꯥ ꯃꯁꯥꯒꯤ ꯃꯐꯝꯗ ꯑꯃꯥꯏꯕꯤ ꯀꯕꯣꯛꯂꯩꯅ ꯊꯥꯕꯤꯈꯤꯔꯝꯃꯤ꯫ ꯑꯗꯨꯕꯨ ꯃꯕꯨꯛ ꯐꯠꯇ꯭ꯔꯕ ꯇꯣꯝꯆꯧꯕꯨꯗꯤ ꯂꯩꯀꯥꯏ ꯃꯤꯌꯥꯝꯅ ꯃꯥꯒꯤ ꯑꯔꯣꯟꯕ ꯐꯠꯇ꯭ꯔꯕ ꯄꯨꯝꯕ ꯈꯪꯂꯛꯇꯨꯅ ꯃꯤꯌꯥꯝ ꯆꯪꯗꯨꯅ ꯐꯨꯕꯗ ꯁꯤꯈꯤꯔꯝꯃꯤ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯑꯗꯨꯕꯨ ꯃꯤꯒꯤ ꯃꯥꯡꯅꯕ ꯇꯧꯒꯦ ꯈꯜꯂꯨꯕ, ꯐꯠꯇꯕ ꯇꯧꯔꯨꯕꯒꯤ ꯃꯍꯩꯗꯤ ꯄꯣꯠꯂꯣꯏꯗ ꯑꯐꯕ ꯑꯣꯏꯗꯦ꯫ ꯃꯤꯅꯁꯨ ꯇꯨꯡꯗ ꯊꯤꯅ ꯉꯥꯡꯅꯍꯧꯏ꯫ ꯑꯃꯨꯛꯇꯪ ꯄꯣꯛꯄ ꯃꯤꯑꯣꯏ ꯃꯄꯣꯛꯅꯤ꯫ ꯅꯨꯡꯁꯤ ꯆꯥꯟꯅꯅ ꯄꯨꯟꯅ ꯍꯤꯡꯃꯤꯟꯅꯁꯤ꯫